ꯍꯧꯖꯤꯛ ꯑꯦꯛꯁꯔꯁꯥꯏꯁ 1.1 ꯃꯈꯥ ꯆꯠꯊꯔꯛꯄ ꯑꯣꯏꯅ ꯀ꯭ꯋꯦꯁꯆꯟ ꯅꯝꯕꯔ 7 ꯇꯧꯔꯁꯤꯀꯣ꯫ ꯀ꯭ꯋꯦꯁꯆꯟ ꯅꯝꯕꯔ 7ꯗ ꯕꯣꯛꯁ ꯍꯥꯏꯕꯗꯤ ꯁ꯭ꯀ꯭ꯋꯥꯔ ꯄꯤꯔꯦ꯫ ꯁꯤꯒꯤ ꯁ꯭ꯀ꯭ꯋꯥꯔꯁꯦ ꯃꯦꯖꯤꯛ ꯁ꯭ꯀ꯭ꯋꯥꯔꯔ ꯌꯦꯡꯉꯣ ꯍꯥꯏꯕ꯫ ꯃꯦꯖꯤꯛ ꯁ꯭ꯀ꯭ꯋꯥꯔ ꯑꯣꯏꯒꯦ ꯍꯥꯏ ꯇꯥꯔꯒꯗꯤ ꯑꯁꯤꯒꯤ ꯁ꯭ꯀ꯭ꯋꯥꯔꯁꯤꯗ ꯌꯥꯎꯔꯤꯕ ꯔꯣ ꯑꯗꯒꯤ ꯀꯂꯝ ꯑꯗꯒꯤ ꯗꯥꯏꯒꯣꯅꯦꯜ ꯃꯌꯥꯝꯁꯦ ꯁꯦꯝ ꯁꯝ ꯑꯣꯏꯒꯗꯕ꯫ ꯁꯦꯝ ꯁꯝ ꯍꯥꯏꯕꯗꯤ ꯑꯦꯗ ꯇꯧꯕ ꯀꯥꯟꯗ ꯂꯣꯏꯅ ꯃꯥꯟꯅꯒꯗꯧꯕ꯫ ꯔꯣ ꯍꯥꯏꯕꯗꯤ ꯁꯨꯃꯥꯏꯅ ꯐꯩꯅ ꯆꯤꯡꯕꯁꯦ, ꯐꯩꯅ ꯍꯥꯏꯕꯗꯤ ꯍꯣꯔꯥꯏꯖꯣꯟꯇꯦꯜ ꯑꯣꯏꯅ ꯆꯤꯡꯕꯁꯤ ꯔꯣ ꯀꯧꯏ꯫ ꯑꯗꯒꯤ ꯀꯂꯝ ꯍꯥꯏꯔꯒꯅ ꯚꯔꯇꯤꯀꯦꯜ ꯑꯣꯏꯅ ꯆꯤꯡꯕ, ꯁꯨꯃꯥꯏꯅ ꯌꯨꯡꯅ ꯆꯤꯡꯕꯁꯤꯅ ꯚꯔꯇꯤꯀꯦꯜꯅꯤꯀꯣ꯫ ꯑꯗꯒꯤ ꯗꯥꯏꯒꯣꯅꯦꯜ ꯍꯥꯏꯔꯒꯗꯤ ꯐꯩꯅ ꯆꯤꯡꯕꯁꯦ, ꯐꯩꯅ ꯆꯤꯡꯕꯅꯤꯅ ꯃꯥꯗꯤ ꯑꯅꯤ ꯂꯩꯔꯦ, ꯑꯁꯣꯝꯗꯒꯤ ꯐꯩꯕ ꯑꯃ, ꯑꯗꯒꯤ ꯁꯨꯃꯥꯏꯅ ꯐꯩꯔꯛꯄ ꯑꯃ꯫ ꯑꯗꯨꯗꯤ ꯍꯧꯖꯤꯛ ꯔꯣꯃꯥꯟ ꯅꯝꯕꯔ 1ꯗ ꯔꯣꯒꯤ ꯍꯥꯟꯅ ꯍꯧꯔꯁꯤꯀꯣ꯫ ꯔꯣꯁꯦ ꯑꯍꯨꯝꯅꯤꯅ ꯑꯩꯈꯣꯏ ꯃꯃꯤꯡ ꯊꯣꯜꯂꯁꯤ꯫ ꯔꯣ R1 ꯍꯥꯟꯅ ꯇꯧꯔꯁꯤꯀꯣ꯫ ꯔꯣ R1ꯗꯗꯤ 5ꯅꯦ, ꯃꯥꯏꯅꯁ 1ꯅꯦ, ꯃꯥꯏꯅꯁ 4ꯅꯦ ꯂꯩꯔꯕꯅꯤꯅ ꯑꯦꯗ ꯇꯧꯔꯁꯤ꯫ ꯑꯗꯨꯗꯤ 5 plus of minus 1 plus of minus 4꯫ ꯑꯗꯨꯗꯤ ꯑꯍꯥꯟꯕꯒꯤ ꯑꯅꯤꯁꯦ ꯍꯥꯟꯅ ꯇꯧꯔꯁꯤ꯫ ꯑꯗꯨꯗꯤ ꯄ꯭ꯂꯁ ꯃꯥꯏꯅꯁ ꯃꯥꯏꯅꯁ ꯂꯥꯛꯑꯅꯤ, 5 ꯃꯥꯏꯅꯁ 1ꯗꯤ 4 ꯇꯥꯔꯦꯀꯣ꯫ ꯑꯗꯒꯤ ꯄ꯭ꯂꯁ ꯑꯣꯐ ꯃꯥꯏꯅꯁ 4꯫ ꯁꯤꯗ ꯑꯃꯨꯛ ꯄ꯭ꯂꯁ ꯃꯥꯏꯅꯁ ꯂꯩꯔꯕꯅꯤꯅ ꯃꯥꯏꯅꯁ ꯇꯧꯔꯅꯤ, ꯑꯗꯨꯗꯤ 4 ꯃꯥꯏꯅꯁ 4ꯗꯤ 0 ꯇꯥꯔꯦ꯫ ꯑꯗꯒꯤ ꯅꯦꯛꯁꯇ ꯑꯃꯨꯛ ꯔꯣ R2 ꯑꯃꯨꯛ ꯇꯧꯔꯁꯤ꯫ ꯔꯣ R2ꯗꯗꯤ minus 5 plus of minus 2 plus 7꯫ ꯊꯪꯅꯕꯁꯤ ꯍꯥꯟꯅ ꯇꯧꯔꯁꯤꯀꯣ꯫ ꯄ꯭ꯂꯁ ꯃꯥꯏꯅꯁꯅꯤ, ꯃꯥꯏꯅꯁ ꯂꯥꯛꯑꯅꯤ, ꯑꯗꯨꯗꯤ ꯃꯥꯏꯅꯁ 5 ꯃꯥꯏꯅꯁ 2 ꯄ꯭ꯂꯁ 7꯫ ꯑꯗꯒꯤꯗꯤ 5ꯀ 2ꯒꯁꯦ ꯑꯃꯨꯛ ꯇꯧꯔꯁꯤꯀꯣ꯫ ꯑꯗꯨꯗꯤ ꯃꯥꯏꯅꯁ ꯃꯥꯏꯅꯁꯅꯤꯅ ꯄ꯭ꯂꯁ ꯇꯧꯔꯅꯤ, 5 ꯄ꯭ꯂꯁ 2ꯗꯤ 7 ꯇꯥꯔꯦ꯫ ꯁꯥꯏꯟꯗꯤ ꯅꯦꯒꯦꯇꯤꯞ ꯑꯣꯏꯔꯅꯤꯀꯣ, ꯍꯥꯏꯕꯗꯤ 5ꯀꯤ ꯃꯃꯥꯡꯗ ꯃꯥꯏꯅꯁ ꯂꯩꯕꯅꯤꯅ, 5ꯅ ꯆꯥꯎꯕꯅꯤꯅ, ꯄ꯭ꯂꯁ 7꯫ ꯑꯗꯒꯤ ꯑꯃꯨꯛ ꯃꯥꯏꯅꯁ ꯄ꯭ꯂꯁꯅꯤꯅ ꯃꯥꯏꯅꯁ ꯇꯧꯔꯅꯤꯀꯣ, ꯑꯗꯨꯗꯤ 7 ꯃꯥꯏꯅꯁ 7ꯗꯤ 0 ꯇꯥꯔꯦ꯫ ꯑꯗꯒꯤ ꯔꯣ R3 ꯑꯃꯨꯛ ꯇꯧꯔꯁꯤ꯫ ꯔꯣ R3ꯗꯗꯤ 0 plus 3 plus of minus 3꯫ 0 plus 3 ꯍꯥꯟꯅ ꯇꯧꯔꯒꯗꯤ 0 ꯄ꯭ꯂꯁ 3ꯗꯤ ꯑꯗꯨꯝ 3 ꯑꯗꯨꯝ ꯇꯥꯖꯔꯦ꯫ ꯑꯗꯒꯤ ꯄ꯭ꯂꯁ ꯑꯣꯐ ꯃꯥꯏꯅꯁ 3꯫ ꯑꯗꯨꯗꯤ ꯄ꯭ꯂꯁ ꯃꯥꯏꯅꯁꯁꯨ ꯑꯃꯨꯛ ꯃꯥꯏꯅꯁ ꯇꯧꯔꯅꯤ, ꯑꯗꯨꯗꯤ 3 ꯃꯥꯏꯅꯁ 3ꯗꯤ 0 ꯇꯥꯔꯦ꯫ ꯑꯗꯒꯤ ꯑꯃꯨꯛ ꯀꯂꯝꯒꯤ ꯍꯧꯔꯁꯤꯀꯣ꯫ ꯀꯂꯝꯗꯤ, ꯀꯂꯝ C1 ꯍꯥꯟꯅ ꯇꯧꯔꯁꯤ꯫ ꯀꯂꯝ C1ꯗ 5 plus of minus 5 plus 0꯫ ꯑꯗꯨꯗꯤ ꯑꯍꯥꯟꯕꯒꯤꯁꯦ ꯍꯥꯟꯅ ꯇꯧꯔꯗꯤ ꯄ꯭ꯂꯁ ꯃꯥꯏꯅꯁꯅꯤꯅ ꯃꯥꯏꯅꯁ ꯇꯧꯔꯅꯤ, 5 ꯃꯥꯏꯅꯁ 5ꯇꯤ 0 ꯇꯥꯔꯦ꯫ ꯄ꯭ꯂꯁ 0, 0 ꯉꯥꯛꯇꯗꯤ 0 ꯑꯗꯨꯝ ꯇꯥꯔꯦ꯫ ꯑꯗꯒꯤ ꯀꯂꯝ C2 ꯑꯃꯨꯛ ꯇꯧꯔꯁꯤꯀꯣ꯫ ꯀꯂꯝ C2ꯗꯗꯤ minus 1 plus of minus 2 plus 3꯫ ꯑꯍꯥꯟꯕꯩꯁꯦ ꯍꯥꯟꯅ ꯇꯧꯔꯗꯤ ꯄ꯭ꯂꯁ ꯃꯥꯏꯅꯁ ꯊꯪꯅꯔꯦ, ꯑꯗꯨꯗꯤ ꯃꯥꯏꯅꯁ ꯇꯥꯔꯦ꯫ Minus 1 Minus 2 plus 3꯫ Minus minus plus ꯇꯧꯔꯅꯤ, ꯑꯗꯨꯗꯤ 2 ꯄ꯭ꯂꯁ 1ꯗꯤ 3 ꯇꯥꯔꯦ, ꯁꯥꯏꯟꯗꯤ ꯑꯗꯨꯝ ꯅꯦꯒꯦꯇꯤꯞ ꯑꯣꯏꯔꯅꯤ, ꯃꯥꯏꯅꯁ ꯑꯣꯏꯔꯅꯤ, ꯄ꯭ꯂꯁ 3꯫ ꯑꯗꯩ ꯑꯃꯨꯛ ꯄ꯭ꯂꯁ ꯃꯥꯏꯅꯁꯅꯤꯅ ꯃꯥꯏꯅꯁ ꯇꯧꯔꯅꯤ, ꯑꯗꯨꯗꯤ 3 ꯃꯥꯏꯅꯁ 3ꯗꯤ 0 ꯇꯥꯔꯦ꯫ ꯑꯗꯒꯤ ꯀꯂꯝ 3 ꯑꯃꯨꯛ ꯇꯧꯔꯁꯤ꯫ ꯀꯂꯝ 3ꯗꯗꯤ minus 4 plus 7 plus of minus 3꯫ ꯑꯗꯨꯗꯤ 4ꯒ 7ꯒꯁꯦ ꯑꯃꯨꯛ ꯇꯧꯔꯁꯤ꯫ ꯄ꯭ꯂꯁ ꯃꯥꯏꯅꯁꯅꯤꯅ ꯃꯥꯏꯅꯁ ꯇꯧꯔꯅꯤ, 7 ꯃꯥꯏꯅꯁ 4, 3 ꯇꯥꯔꯦ꯫ ꯁꯥꯏꯟꯗꯤ 7ꯅ ꯆꯥꯎꯔꯕꯅꯤꯅ 7ꯒꯤ ꯃꯃꯥꯡꯗ ꯄ꯭ꯂꯁ ꯂꯩꯔꯦ, ꯑꯗꯨꯅ ꯀꯩꯝ ꯏꯗ꯭ꯔꯁꯨ ꯌꯥꯔꯦ꯫ ꯄ꯭ꯂꯁ ꯑꯣꯐ ꯃꯥꯏꯅꯁ 3꯫ ꯑꯗꯨꯗꯤ ꯄ꯭ꯂꯁ ꯃꯥꯏꯅꯁ ꯃꯥꯏꯅꯁ ꯇꯧꯔꯅꯤ, 3 ꯃꯥꯏꯅꯁ 3ꯗꯤ 0 ꯇꯥꯔꯦ꯫ ꯍꯧꯖꯤꯛ ꯂꯣꯏ ꯃꯥꯟꯅꯔꯤꯀꯣ, ꯍꯧꯖꯤꯛ ꯂꯣꯏꯅ 0 ꯑꯣꯏꯔꯤꯀꯣ, R1, R2, R3, ꯑꯗꯩ ꯀꯂꯝ 1, ꯀꯂꯝ 2, ꯀꯂꯝ 3 ꯂꯣꯏꯅ 0 ꯑꯣꯏꯔꯦꯀꯣ꯫ ꯑꯗꯣ ꯗꯥꯏꯒꯣꯅꯦꯜ ꯑꯃꯨꯛ ꯆꯦꯛ ꯇꯧꯔꯁꯤ, ꯗꯥꯏꯒꯣꯅꯦꯜꯁꯨ 0 ꯑꯣꯏꯕ꯭ꯔꯥ ꯌꯦꯡꯉꯁꯤ꯫ ꯑꯗꯨꯗꯤ ꯗꯥꯏꯒꯣꯅꯦꯜ D1 ꯇꯧꯔꯁꯤꯀꯣ, ꯁꯣꯝꯒꯤꯁꯦ ꯂꯧꯔꯁꯤ꯫ ꯑꯗꯨ ꯀꯩꯁꯨ ꯀꯥꯏꯗꯦ, ꯑꯁꯣꯝꯒꯤꯁꯦ ꯂꯧꯔꯁꯨ ꯏꯌꯥꯗ ꯌꯥꯏ, ꯑꯗꯨꯕꯨ ꯑꯩꯈꯣꯏꯗꯤ ꯁꯤꯗꯒꯤ ꯍꯥꯟꯅ ꯍꯧꯔꯁꯤ꯫ ꯑꯗꯨꯗꯤ 5 plus of minus 2 plus of minus 3꯫ ꯑꯗꯨꯗꯤ 5ꯀ 2ꯒꯁꯦ ꯍꯥꯟꯅ ꯇꯧꯔꯁꯤ꯫ ꯄ꯭ꯂꯁ ꯃꯥꯏꯅꯁꯅꯤꯅ ꯃꯥꯏꯅꯁ ꯇꯧꯔꯅꯤ, 5 ꯃꯥꯏꯅꯁ 2, 3 ꯇꯥꯔꯦ, ꯄ꯭ꯂꯁ ꯑꯣꯐ ꯃꯥꯏꯅꯁ 3꯫ ꯑꯗ ꯁꯤꯗ ꯑꯃꯨꯛ ꯄ꯭ꯂꯁ ꯃꯥꯏꯅꯁ ꯃꯥꯏꯅꯁ ꯇꯧꯔꯅꯤ, 3 ꯃꯥꯏꯅꯁ 3ꯗꯤ 0 ꯇꯥꯔꯦ꯫ ꯑꯗꯩ ꯗꯥꯏꯒꯣꯅꯦꯜ D2 ꯑꯃꯨꯛ ꯌꯦꯡꯉꯁꯤ꯫ ꯗꯥꯏꯒꯣꯅꯦꯜ D2ꯗꯗꯤ minus 4 plus of minus 2 plus 0꯫ ꯑꯗꯨꯗꯤ ꯊꯪꯅꯕꯁꯦ ꯍꯥꯟꯅ ꯌꯦꯡꯉꯁꯤ꯫ ꯄ꯭ꯂꯁ ꯃꯥꯏꯅꯁ ꯃꯥꯏꯅꯁ ꯂꯩꯔꯦ, ꯑꯗꯨꯗꯤ ꯃꯥꯏꯅꯁ 4 ꯃꯥꯏꯅꯁ 2 ꯄ꯭ꯂꯁ 0꯫ ꯑꯗꯒꯤ 4ꯒ 2ꯒꯁꯦ ꯑꯃꯨꯛ ꯇꯧꯔꯁꯤ꯫ ꯃꯥꯏꯅꯁ ꯃꯥꯏꯅꯁꯅꯤꯅ ꯄ꯭ꯂꯁ ꯇꯧꯔꯅꯤ, ꯑꯗꯨꯗꯤ 4 ꯄ꯭ꯂꯁ 2ꯗꯤ 6 ꯇꯥꯔꯦ꯫ ꯁꯥꯏꯟꯗꯤ ꯃꯥꯏꯅꯁ ꯑꯣꯏꯔꯦ, ꯄ꯭ꯂꯁ 0, ꯑꯗꯨ ꯃꯥꯏꯅꯁ 6 ꯇꯥꯔꯦ꯫ ꯌꯥꯗ꯭ꯔꯦ, ꯍꯥꯏꯕꯗꯤ ꯃꯦꯖꯤꯛ ꯁ꯭ꯀ꯭ꯋꯥꯔ ꯑꯣꯏꯒꯦ ꯍꯥꯏ ꯇꯥꯔꯒꯗꯤ ꯂꯣꯏꯅ ꯃꯥꯟꯅꯒꯗꯧꯕꯅꯦ ꯍꯥꯏꯕꯅꯤ꯫ ꯑꯇꯩ ꯂꯣꯏꯅ ꯃꯥꯟꯅꯔꯦ, 0 ꯑꯣꯏꯔꯦ, ꯑꯗꯨꯕꯨ ꯗꯥꯏꯒꯣꯅꯦꯜ D2ꯁꯤꯗꯤ ꯃꯥꯟꯅꯗ꯭ꯔꯦꯀꯣ, ꯃꯥ 0 ꯑꯣꯏꯗ꯭ꯔꯦ, ꯃꯥꯏꯅꯁ 6 ꯇꯥꯔꯦꯀꯣ꯫ ꯑꯗꯨꯅ ꯁꯤꯁꯦ ꯃꯦꯖꯤꯛ ꯁ꯭ꯀ꯭ꯋꯥꯔ ꯑꯣꯏꯔꯔꯣꯏ꯫ ꯑꯗꯨꯅ no, it is not a magic square ꯍꯥꯏꯔꯅꯤ꯫ ꯑꯗꯨꯗꯤ ꯁꯤꯃꯤꯂꯔꯂꯤ ꯔꯣꯃꯟ ꯅꯝꯕꯔ 2ꯒꯤ ꯑꯃꯨꯛ ꯇꯧꯔꯁꯤ꯫ ꯔꯣꯗꯩ ꯑꯗꯨꯝ ꯍꯧꯔꯁꯤꯀꯣ꯫ ꯔꯣ R1ꯗꯗꯤ 1 plus of minus 10 plus 0꯫ ꯑꯗꯨꯗꯤ ꯑꯍꯥꯟꯕꯒꯤ ꯑꯅꯤꯁꯤ ꯇꯧ ꯇꯥꯔꯒꯗꯤ ꯄ꯭ꯂꯁ ꯃꯥꯏꯅꯁꯅꯤ, ꯃꯥꯏꯅꯁ ꯇꯧꯔꯅꯤ, 10 ꯃꯥꯏꯅꯁ 1, 9 ꯇꯥꯔꯦ꯫ ꯁꯥꯏꯟꯁꯤꯗꯤ 10ꯅ ꯆꯥꯎꯔꯕꯅꯤꯅ 10ꯒꯤ ꯃꯃꯥꯡꯗ ꯃꯥꯏꯅꯁ ꯂꯩꯔꯦ, ꯑꯗꯨꯅ ꯃꯥꯏꯅꯁ 9 ꯇꯥꯔꯦ, ꯄ꯭ꯂꯁ 0, ꯑꯗꯨꯝ ꯃꯥꯏꯅꯁ 9 ꯇꯥꯔꯦꯀꯣ꯫ ꯑꯗꯒꯤ ꯑꯃꯨꯛ ꯔꯣ R2ꯗ minus 4 plus of minus 3 plus of minus 2꯫ Plus minus ꯊꯪꯅꯕꯁꯦ ꯍꯥꯟꯅ ꯏꯔꯁꯤ꯫ ꯄ꯭ꯂꯁ ꯃꯥꯏꯅꯁꯅꯤꯅ ꯃꯥꯏꯅꯁ ꯂꯩꯔꯦ, ꯑꯗꯨꯗꯤ minus 4 minus 3 plus of minus 2꯫ ꯑꯗꯨꯗꯤ 4ꯒ 3ꯒ ꯑꯃꯨꯛ ꯌꯦꯡꯉꯁꯤ꯫ ꯃꯥꯏꯅꯁ ꯃꯥꯏꯅꯁ ꯄ꯭ꯂꯁ ꯇꯧꯔꯅꯤ, ꯑꯗꯨꯗꯤ 4 ꯄ꯭ꯂꯁ 3ꯗꯤ 7 ꯇꯥꯔꯦ꯫ ꯁꯥꯏꯟꯗꯤ ꯃꯥꯏꯅꯁ ꯂꯥꯛꯑꯦꯀꯣ, ꯑꯗꯒꯤ plus of minus 2, plus minus minus ꯇꯥꯔꯦ, minus 7 minus 2 equals to 9 ꯇꯥꯔꯦ꯫ ꯁꯥꯏꯟꯅ ꯅꯦꯒꯦꯇꯤꯞ ꯂꯥꯛꯑꯦ꯫ ꯑꯗꯒꯤ ꯔꯣ R3 ꯑꯃꯨꯛ ꯇꯧꯔꯁꯤ꯫ ꯔꯣ R3ꯗꯅ minus 6 plus 4 plus of minus 7꯫ ꯑꯗꯨ ꯑꯣꯏꯇꯥꯔꯗꯤ 6ꯀ 4ꯒꯁꯦ ꯍꯥꯟꯅ ꯇꯧꯔꯁꯤ꯫ ꯑꯗꯨ ꯄ꯭ꯂꯁ ꯃꯥꯏꯅꯁꯅꯤꯅ ꯃꯥꯏꯅꯁ ꯇꯧꯔꯅꯤ꯫ ꯑꯗꯨꯗꯤ 6 ꯃꯥꯏꯅꯁ 4, 2 ꯇꯥꯔꯦ꯫ ꯁꯥꯏꯟꯗꯤ 6ꯅ ꯆꯥꯎꯔꯕꯅꯤꯅ ꯃꯥꯏꯅꯁ ꯂꯥꯛꯑꯦ꯫ Plus of minus 7 equals to, ꯑꯗꯨꯗꯤ ꯄ꯭ꯂꯁ ꯃꯥꯏꯅꯁ ꯊꯪꯅꯔꯦ, ꯃꯥꯏꯅꯁ ꯂꯥꯛꯑꯦ꯫ ꯑꯗꯨꯗꯤ ꯃꯥꯏꯅꯁ 2 ꯃꯥꯏꯅꯁ 7꯫ ꯑꯗꯒꯤ ꯃꯥꯏꯅꯁ ꯃꯥꯏꯅꯁ ꯑꯃꯨꯛ ꯂꯩꯔꯦ, ꯑꯗꯨ ꯇꯥꯔꯒꯗꯤ ꯄ꯭ꯂꯁ ꯇꯧꯔꯅꯤ꯫ 7 ꯄ꯭ꯂꯁ 2, 9 ꯇꯥꯔꯦ꯫ ꯁꯥꯏꯟꯗꯤ ꯃꯥꯏꯅꯁ ꯂꯥꯛꯑꯦ꯫ ꯔꯣ ꯂꯣꯏꯔꯦ, ꯀꯂꯝ ꯑꯃꯨꯛ ꯍꯧꯔꯁꯤ꯫ Column C1 equals to 1 plus of minus 4 plus of minus 6꯫ ꯑꯍꯥꯟꯕꯩꯁꯦ ꯍꯥꯟꯅ ꯇꯧꯔꯁꯤ꯫ ꯑꯗꯨꯗꯤ ꯄ꯭ꯂꯁ ꯃꯥꯏꯅꯁꯅꯤꯅ ꯃꯥꯏꯅꯁ ꯇꯧꯔꯅꯤ꯫ 4 ꯃꯥꯏꯅꯁ 1, 3 ꯇꯥꯔꯦ꯫ ꯁꯥꯏꯟꯁꯤꯗꯤ 4ꯅ ꯆꯥꯎꯔꯕꯅꯤꯅ ꯅꯦꯒꯦꯇꯤꯞ ꯂꯥꯛꯑꯦ, ꯃꯥꯏꯅꯁ ꯂꯥꯛꯑꯦ꯫ Plus of minus 6 equals to, plus minus ꯊꯪꯅꯔꯦ, ꯑꯗꯨꯅ ꯃꯥꯏꯅꯁ ꯂꯥꯛꯑꯦꯀꯣ, ꯃꯥꯏꯅꯁ 3 ꯃꯥꯏꯅꯁ 6꯫ ꯃꯥꯏꯅꯁ ꯃꯥꯏꯅꯁ ꯑꯃꯨꯛ ꯂꯩꯔꯦ, ꯑꯗꯨꯗꯤ ꯄ꯭ꯂꯁ ꯇꯥꯔꯅꯤ꯫ 6 ꯄ꯭ꯂꯁ 3, 9 ꯇꯥꯔꯦ꯫ ꯁꯥꯏꯟꯗꯤ 6ꯅ ꯆꯥꯎꯔꯕꯅꯤꯅ ꯃꯥꯏꯅꯁ ꯂꯥꯛꯑꯦ꯫ ꯑꯗꯒꯤ ꯑꯃꯨꯛ ꯀꯂꯝ C2, ꯀꯂꯝ C2ꯗꯗꯤ minus 10 plus of minus 3 plus 4꯫ ꯑꯍꯥꯟꯕꯩꯁꯦ ꯍꯥꯟꯅ ꯇꯧꯔꯁꯤ꯫ ꯄ꯭ꯂꯁ ꯃꯥꯏꯅꯁ ꯊꯪꯅꯔꯦ, ꯑꯗꯨꯗꯤ ꯃꯥꯏꯅꯁ ꯂꯥꯛꯑꯦ꯫ ꯃꯥꯏꯅꯁ 10 ꯃꯥꯏꯅꯁ 3 ꯄ꯭ꯂꯁ 4꯫ 10ꯒ 3ꯒꯁꯦ ꯑꯃꯨꯛ ꯇꯧꯔꯁꯤ꯫ ꯃꯥꯏꯅꯁ ꯃꯥꯏꯅꯁ ꯄ꯭ꯂꯁ ꯇꯧꯔꯅꯤ꯫ 10 ꯄ꯭ꯂꯁ 3ꯗꯤ 13 ꯇꯥꯔꯦ꯫ ꯁꯥꯏꯟꯗꯤ ꯃꯥꯏꯅꯁ ꯂꯥꯛꯑꯦ, ꯄ꯭ꯂꯁ 4꯫ ꯄ꯭ꯂꯁ ꯃꯥꯏꯅꯁꯅꯤꯅ ꯃꯥꯏꯅꯁ ꯇꯧꯔꯅꯤ꯫ 13 ꯃꯥꯏꯅꯁ 4ꯗꯤ 9 ꯇꯥꯔꯦ꯫ ꯁꯥꯏꯟꯗꯤ 13ꯅ ꯆꯥꯎꯔꯕꯅꯤꯅ ꯃꯥꯏꯅꯁ ꯍꯥꯞꯄꯦ꯫ ꯀꯂꯝ C3 ꯑꯃꯨꯛ ꯇꯧꯔꯁꯤ꯫ ꯀꯂꯝ C3ꯗꯗꯤ 0 plus of minus 2 plus of minus 7꯫ ꯑꯗꯨꯗꯤ ꯃꯥꯏꯅꯁ 2ꯗ 0 ꯍꯥꯞꯆꯟꯕꯗꯤ ꯑꯗꯨꯝ ꯃꯥꯏꯅꯁ 2 ꯑꯗꯨꯝ ꯇꯥꯔꯦ꯫ ꯑꯗꯒꯤ plus of minus 7꯫ Plus minus ꯊꯪꯅꯔꯦ, ꯑꯗꯨꯅ ꯃꯥꯏꯅꯁ ꯂꯥꯛꯑꯦ꯫ ꯑꯗꯨꯅ ꯃꯥꯏꯅꯁ 2 ꯃꯥꯏꯅꯁ 7꯫ ꯑꯁꯤꯗ ꯑꯃꯨꯛ ꯃꯥꯏꯅꯁ ꯃꯥꯏꯅꯁꯅꯤꯅ ꯄ꯭ꯂꯁ ꯇꯧꯔꯅꯤ꯫ 7 ꯄ꯭ꯂꯁ 2ꯗꯤ 9 ꯇꯥꯔꯦ꯫ ꯁꯥꯏꯟꯗꯤ 7ꯅ ꯆꯥꯎꯔꯕꯅꯤꯅ ꯃꯥꯏꯅꯁ ꯂꯥꯛꯑꯦ꯫ ꯍꯧꯖꯤꯛ ꯂꯣꯏꯅ ꯃꯥꯟꯅꯔꯦ꯫ ꯔꯣꯈꯩꯁꯨ ꯃꯥꯏꯅꯁ 9 ꯂꯣꯏ ꯇꯥꯔꯦ, ꯀꯂꯝꯈꯩꯁꯨ ꯃꯥꯏꯅꯁ 9 ꯂꯣꯏ ꯇꯥꯔꯦ꯫ ꯑꯗꯨꯅ ꯗꯥꯏꯒꯣꯅꯦꯜ ꯑꯃꯨꯛ ꯆꯦꯛ ꯇꯧꯔꯁꯤ꯫ ꯗꯥꯏꯒꯣꯅꯦꯜ D1 ꯍꯥꯟꯅ ꯌꯦꯡꯉꯁꯤ꯫ ꯑꯗꯨꯗꯤ 1 plus of minus 3 plus of minus 7꯫ ꯑꯍꯥꯟꯕꯩꯁꯦ ꯍꯥꯟꯅ ꯇꯧꯔꯁꯤ꯫ ꯄ꯭ꯂꯁ ꯃꯥꯏꯅꯁ ꯃꯥꯏꯅꯁ ꯇꯧꯔꯅꯤ꯫ ꯑꯗꯨꯗꯤ 3 ꯃꯥꯏꯅꯁ 1ꯗꯤ 2 ꯇꯥꯔꯦ꯫ ꯁꯥꯏꯟꯗꯤ 3ꯅ ꯆꯥꯎꯔꯕꯅꯤꯅ ꯃꯥꯏꯅꯁ ꯂꯥꯛꯑꯦ꯫ Plus of minus 7, plus minus ꯊꯪꯅꯅ ꯂꯩꯔꯦ, ꯑꯗꯨꯗꯤ ꯃꯥꯏꯅꯁ ꯂꯥꯛꯑꯦ꯫ ꯑꯗꯨꯅ ꯃꯥꯏꯅꯁ 2 ꯃꯥꯏꯅꯁ 7, ꯃꯥꯏꯅꯁ ꯃꯥꯏꯅꯁ ꯑꯃꯨꯛ ꯂꯩꯔꯦ, ꯑꯗꯨꯅ ꯄ꯭ꯂꯁ ꯇꯧꯔꯅꯤ꯫ 7 ꯄ꯭ꯂꯁ 2ꯗꯤ 9 ꯇꯥꯔꯦ, ꯁꯥꯏꯟꯗꯤ ꯃꯥꯏꯅꯁ ꯂꯥꯛꯑꯦ, 7ꯅ ꯆꯥꯎꯔꯕꯅꯤꯅ꯫ ꯑꯗꯒꯤ ꯗꯥꯏꯒꯣꯅꯦꯜ D2 ꯑꯃꯨꯛ ꯇꯧꯔꯁꯤ꯫ ꯗꯥꯏꯒꯣꯅꯦꯜ D2ꯗ 0 plus of minus 3 plus of minus 6, 0ꯅꯤꯅ ꯑꯗꯨꯝ ꯃꯥꯏꯅꯁ 3 ꯑꯗꯨꯝ ꯇꯥꯔꯦ, plus of minus 6 equals to plus minus ꯊꯪꯅꯔꯦ, ꯑꯗꯨꯅ ꯃꯥꯏꯅꯁ ꯂꯥꯛꯑꯦ, ꯃꯥꯏꯅꯁ 3 ꯃꯥꯏꯅꯁ 6꯫ ꯑꯗꯨ ꯃꯥꯏꯅꯁ ꯃꯥꯏꯅꯁ ꯄ꯭ꯂꯁ ꯇꯧꯔꯅꯤ, 6 ꯄ꯭ꯂꯁ 3ꯗꯤ 9 ꯇꯥꯔꯦ, ꯁꯥꯏꯟꯗꯤ 6ꯅ ꯆꯥꯎꯔꯕꯅꯤꯅ ꯃꯥꯏꯅꯁ ꯇꯥꯔꯦ꯫ ꯑꯗꯨꯗꯤ ꯂꯣꯏꯅ ꯃꯥꯟꯅꯔꯦꯀꯣ, ꯗꯥꯏꯒꯣꯅꯦꯜꯁꯨ ꯂꯣꯏꯅ ꯃꯥꯏꯅꯁ 9 ꯇꯥꯔꯦ, ꯀꯂꯝꯁꯨ ꯂꯣꯏꯅ ꯃꯥꯏꯅꯁ 9 ꯇꯥꯔꯦ, ꯔꯣꯁꯨ ꯃꯥꯏꯅꯁ 9 ꯂꯣꯏ ꯇꯥꯔꯦ꯫ ꯑꯗꯨꯅ ꯂꯣꯏꯅ ꯃꯥꯟꯅꯔꯕꯅꯤꯅ ꯃꯁꯤ ꯃꯦꯖꯤꯛ ꯁ꯭ꯀ꯭ꯋꯥꯔ ꯑꯣꯏꯔꯅꯤ꯫ ꯑꯗꯨꯅ yes, it is a magic square.